28, 2018ꯗ ꯃꯅꯤꯄꯨꯔꯒꯤ ꯆꯤꯐ ꯃꯤꯅꯤꯁꯇꯔꯅ ꯁꯕ ꯗꯤꯁꯇ꯭ꯔꯤꯛ ꯍꯣꯁꯄꯤꯇꯥꯜ ꯑꯣꯟꯒꯅꯤ ꯍꯥꯏꯅ ꯂꯥꯎꯊꯣꯛꯄꯤꯔꯝꯃꯕ ꯂꯤꯂꯣꯡ ꯄ꯭ꯔꯥꯏꯃꯥꯔꯤ ꯍꯦꯜꯊ ꯁꯦꯟꯇꯔ ꯑꯁꯤ ꯉꯁꯤꯗꯤ ꯗꯣꯛꯇꯔ ꯑꯃꯠꯇ ꯂꯩꯇꯕꯅ ꯃꯔꯝ ꯑꯣꯏꯔꯀꯥꯟꯗ ꯍꯣꯁꯄꯤꯇꯥꯜ ꯑꯁꯤ ꯑꯣꯔꯒꯅꯥꯏꯖꯦꯁꯟꯅ ꯊꯣꯡ ꯂꯣꯟꯁꯤꯟꯖꯔꯦ꯫ ꯂꯣꯟꯁꯤꯟꯕꯒꯤ ꯃꯔꯝꯗꯤ ꯗꯣꯛꯇꯔ ꯃꯉꯥ ꯂꯩꯔꯝꯕꯗꯒꯤ ꯗꯣꯛꯇꯔ ꯑꯅꯤ ꯑꯃꯅ ꯒꯣꯔꯃꯦꯟ ꯇ꯭ꯔꯥꯟꯁꯐꯔ ꯊꯥꯗꯣꯛꯈ꯭ꯔꯒ ꯃꯐꯝ ꯑꯁꯤꯗ ꯃꯍꯨꯠ ꯊꯥꯕꯤꯔꯛꯈꯤꯗ꯭ꯔꯦ꯫ ꯗꯣꯛꯇꯔ ꯑꯍꯨꯝ ꯂꯩꯕ ꯃꯅꯨꯡꯗ ꯑꯃꯅ ꯃꯦꯗꯤꯀꯦꯜ ꯒ꯭ꯔꯥꯎꯟꯗ ꯂꯤꯞ ꯂꯧꯈ꯭ꯔꯦ, ꯑꯃꯅ PG training ꯆꯠꯄꯒꯤ ꯂꯤꯞ ꯂꯧꯈ꯭ꯔꯦ, ꯑꯃꯅ ꯙꯔꯃꯒꯤ ꯑꯣꯏꯕ ꯊꯕꯛ ꯆꯠꯄꯒꯤ ꯂꯤꯞ ꯂꯧꯈꯤꯕꯗꯒꯤ ꯍꯧꯖꯤꯛ ꯍꯣꯁꯄꯤꯇꯥꯜ ꯑꯁꯤꯗ ꯗꯣꯛꯇꯔ ꯑꯃꯐꯥꯎ ꯂꯩꯇꯕꯅ ꯃꯔꯝ ꯑꯣꯏꯔꯀꯥꯟꯗ ꯑꯩꯈꯣꯏꯅ ꯈꯣꯡꯊꯥꯡ ꯑꯁꯤ ꯂꯧꯈꯠꯆꯔꯛꯄꯅꯤ꯫ ꯑꯗꯨꯒ ꯍꯟꯗꯛ ꯌꯥꯝ ꯅꯨꯡꯉꯥꯏꯖꯕ ꯊꯧꯗꯣꯛ ꯑꯃꯈꯛꯅ ꯍꯟꯗꯛ ꯒꯣꯔꯃꯦꯟꯅ ꯑꯅꯧꯕ MO transfer posting ꯄꯤꯕ, 241 ꯄꯣꯁꯇꯤꯡ ꯄꯤꯕꯗ ꯍꯥꯏꯔꯤꯕ ꯍꯣꯁꯄꯤꯇꯥꯜ ꯑꯁꯤꯗ ꯗꯣꯛꯇꯔ ꯑꯋꯥꯠꯄ ꯂꯩ ꯂꯩꯅ ꯃꯃꯥꯡꯗꯁꯨ ꯍꯥꯏꯔꯤꯕ ꯍꯣꯁꯄꯤꯇꯥꯜ ꯃꯦꯅꯦꯖꯃꯦꯟ ꯀꯃꯤꯇꯤꯒ ꯒꯣꯔꯃꯦꯟꯒ ꯑꯣꯊꯣꯔꯤꯇꯤꯒ ꯀꯌꯥꯔꯛ ꯋꯥꯔꯤ ꯁꯥꯟꯅꯔꯕ ꯃꯇꯨꯡꯗ ꯍꯣꯁꯄꯤꯇꯥꯜꯒꯤ ꯑꯋꯥꯠꯄ ꯗꯣꯛꯇꯔꯁꯤꯡ ꯊꯥꯔꯛꯀꯅꯤ ꯍꯥꯏꯕꯒꯤ ꯑꯦꯁꯨꯔꯦꯟꯁ ꯄꯤꯔꯕ ꯃꯇꯨꯡꯗ ꯑꯅꯧꯕ ꯗꯣꯛꯇꯔ ꯑꯃꯐꯥꯎ ꯊꯥꯕꯤꯔꯛꯇꯕꯁꯦ ꯑꯣꯔꯒꯅꯥꯏꯖꯦꯁꯟꯅ ꯌꯥꯝ ꯀꯟꯅ ꯀꯟꯗꯦꯝ ꯇꯧꯏ꯫ ꯑꯗꯨꯒ ꯑꯅꯧꯕ ꯗꯣꯛꯇꯔꯁꯤꯡ ꯊꯥꯔꯛꯅꯕꯒꯤꯗꯃꯛꯇ ꯑꯩꯈꯣꯏ ꯑꯣꯔꯒꯅꯥꯏꯖꯦꯁꯟꯅ ꯃꯃꯥꯡꯗ ꯄ꯭ꯔꯦꯁ ꯃꯦꯗꯤꯌꯥꯗ ꯑꯃꯗꯤ ꯃꯦꯃꯣꯔꯦꯟꯗꯝ ꯒꯣꯔꯃꯦꯟ ꯁꯕꯃꯤꯠ ꯇꯧꯈ꯭ꯔꯒ ꯉꯁꯤ ꯐꯥꯎꯕ ꯒꯣꯔꯃꯦꯟ ꯊꯕꯛ ꯑꯃꯐꯥꯎ ꯂꯧꯈꯠꯄꯤꯔꯛꯇꯦ꯫ ꯑꯗꯨ ꯀꯔꯤꯒꯨꯝꯕ ꯒꯣꯔꯃꯦꯟꯅ ꯅꯨꯃꯤꯠ ꯋꯤꯗꯤꯟ 5 ꯗꯦꯖ ꯐꯥꯎ ꯃꯅꯨꯡꯗ ꯒꯣꯔꯃꯦꯟꯅ ꯍꯥꯏꯔꯤꯕ ꯗꯣꯛꯇꯔꯁꯤ ꯊꯥꯕꯤꯔꯛꯇ ꯇꯥꯔꯒꯗꯤ ꯋꯥꯈꯜꯂꯣꯟ ꯃꯥꯟꯅꯕ CSOꯁꯤꯡ, ꯂꯣꯀꯦꯜ ꯀ꯭ꯂꯕ, ꯃꯩꯔꯥ ꯄꯥꯏꯕꯤꯁꯤꯡꯒ ꯇꯥꯟꯅꯔꯒ ꯃꯈꯜ ꯃꯈꯥ ꯀꯌꯥ ꯈꯣꯡꯖꯪ ꯆꯪꯁꯤꯟꯒꯅꯤ ꯍꯥꯏꯅ ꯄ꯭ꯔꯦꯁ ꯃꯦꯗꯤꯌꯥ ꯊꯣꯛꯅ ꯊꯝꯖꯔꯤ꯫